ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply. ꯈꯨꯔꯨꯝꯖꯔꯤ, ꯒꯨꯗ ꯑꯥꯐꯇꯔꯅꯨꯟ꯫ ꯑꯦꯜ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯤꯡ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯗ ꯀꯥꯔꯇꯨꯟꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯄꯨꯟꯅ ꯈꯪꯃꯤꯟꯅꯕꯒꯤ ꯇꯥꯟꯖꯥ ꯂꯧꯖꯒꯦ꯫ ꯃꯗꯨꯗ ꯑꯦꯂꯥꯕꯣꯔꯦꯠ ꯈꯔ ꯇꯧꯖꯒꯦ꯫ ꯃꯔꯨꯑꯣꯏꯅ ꯑꯩ ꯑꯍꯥꯟꯕꯗ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯁꯤꯗ꯫ ꯑꯣꯟꯊꯣꯛꯄꯅꯤꯁꯤꯗ ꯌꯦꯡꯕꯤꯌꯨ, ꯐꯣꯇꯣ ꯑꯁꯤ ꯌꯥꯝ ꯐꯖꯕ ꯑꯩꯈꯣꯏ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯐꯣꯇꯣꯅꯤ ꯍꯧꯖꯤꯛ ꯎꯠꯂꯤꯕꯁꯤ꯫ ꯑꯗꯩꯗ ꯃꯥꯅ ꯁꯇ꯭ꯔꯪꯒꯤ ꯕꯣꯔꯗꯁꯤꯗ ꯌꯦꯡꯉꯒ ꯃꯥꯅ ꯈꯜꯂꯒ ꯍꯥꯏꯔꯤꯁꯤ ꯀꯩ ꯍꯥꯏꯒꯦꯗ, "ꯑꯦꯁ, ꯀꯩꯅꯣ ꯇꯧꯔꯤꯁꯤꯗꯤ? ꯀꯨꯀꯤꯒ ꯃꯩꯇꯩꯒ ꯂꯥꯟꯁꯤ ꯗꯦꯜꯂꯤ ꯌꯧꯁꯤꯜꯂꯛꯑꯦꯅ꯫ ꯑꯩ ꯇꯨꯃꯤꯟꯅ ꯂꯩꯊꯣꯛꯄ ꯌꯥꯔꯣꯏꯗꯧꯔꯤꯅ꯫ ꯑꯥꯗ ꯃꯥꯒꯤ ꯃꯥꯒꯤ ꯂꯝꯗ ꯇꯧꯅꯒꯦ ꯍꯥꯏꯗꯗꯅ ꯀꯅꯥꯅ ꯉꯝꯒꯦ ꯌꯦꯡꯒꯦ?" ꯍꯥꯏꯅ ꯍꯧꯖꯤꯛ ꯂꯩꯔꯤꯕꯁꯤ ꯁꯇ꯭ꯔꯪ ꯕꯣꯔꯗꯁꯤꯗ ꯑꯅꯤ ꯂꯩꯔꯦ, ꯀꯨꯀꯤ ꯑꯃꯒ ꯑꯩꯈꯣꯏ ꯃꯩꯇꯩ ꯑꯃꯒ꯫ ꯑꯗ ꯉꯁꯥꯏꯒꯤ ꯅꯔꯦꯟꯗ꯭ꯔ ꯃꯣꯗꯤꯅ ꯍꯧꯖꯤꯛ ꯐꯥꯎꯕꯗ ꯋꯥ ꯑꯃꯠꯇ ꯍꯥꯏꯗꯅ ꯂꯩꯕ ꯄ꯭ꯔꯥꯏꯝ ꯃꯤꯅꯤꯁꯇꯔꯅ, ꯑꯗꯩꯗꯅꯤ ꯕꯤꯚꯤꯑꯦꯁꯅ ꯊꯝꯃꯛꯏꯕ ꯋꯥꯐꯝꯁꯦ꯫ ꯑꯗꯨꯒ ꯀꯩꯅꯣ ꯀꯨꯀꯤ ꯑꯩꯈꯣꯏꯒꯤ ꯉꯔꯥꯡ ꯑꯩꯈꯣꯏ ꯄꯥꯎꯆꯦꯁꯤꯡꯗ ꯌꯥꯎꯕꯗꯨꯅꯤ꯫ ꯃꯔꯨꯑꯣꯏꯅ ꯑꯩꯈꯣꯏ ꯗꯦꯜꯂꯤꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯀꯨꯀꯤ ꯑꯃꯁꯨꯡ ꯅꯥꯒꯥꯁꯤꯡꯒꯤ ꯃꯔꯛꯇ ꯑꯩꯈꯣꯏ ꯎꯪꯈꯠꯅꯕ ꯌꯥꯎꯔꯛꯄ ꯌꯥꯕꯒꯤ ꯄꯣꯁꯤꯕꯤꯂꯤꯇꯤ ꯂꯩꯕ꯫ ꯑꯗꯨꯅꯤ ꯃꯥꯅ ꯍꯥꯏꯁꯦ, "ꯏꯁ, ꯀꯩꯅꯣ ꯇꯧꯔꯤꯁꯤꯗꯤ? ꯀꯨꯀꯤꯒ ꯃꯩꯇꯩꯒ ꯂꯥꯟꯁꯤ ꯗꯦꯜꯂꯤ ꯌꯧꯁꯤꯜꯂꯛꯑꯦꯅ꯫ ꯑꯩ ꯇꯨꯃꯤꯟꯅ ꯂꯩꯊꯣꯛꯄ ꯌꯥꯔꯣꯏꯗꯧꯔꯤꯅ꯫ ꯑꯥꯗ ꯃꯥꯒꯤ ꯃꯥꯒꯤ ꯂꯝꯗ ꯇꯧꯅꯒꯦ ꯍꯥꯏꯗꯗꯅ ꯀꯅꯥꯅ ꯉꯝꯒꯦ ꯌꯦꯡꯒꯦꯅ ꯃꯥ ꯃꯨꯛꯑꯒ ꯈꯨꯠ ꯁꯨꯃꯥꯏꯅ ꯇꯧꯔꯒ ꯂꯩꯔꯤꯁꯤꯅꯤ ꯃꯌꯥꯝꯅ ꯍꯧꯖꯤꯛ꯫ ꯑꯗꯨꯅ ꯄ꯭ꯔꯖꯥꯁꯤꯡꯅ ꯁꯥꯎꯕ, ꯍꯧꯖꯤꯛ ꯐꯥꯎꯕꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯋꯥꯐꯝ ꯑꯝꯇ ꯐꯣꯡꯗꯣꯛꯇꯕ, ꯃꯗꯨꯒꯤ ꯄ꯭ꯔꯖꯥꯒꯤ ꯏꯊꯤꯜ ꯏꯍꯧꯗꯨ ꯌꯥꯝ ꯐꯖꯅ ꯁꯤꯗ ꯗꯤꯄꯤꯛ ꯇꯧꯔꯀꯥꯟꯗ, ꯑꯗꯨꯒ ꯔꯤꯚꯤꯜ ꯇꯧꯅꯕ ꯍꯣꯠꯅꯕ ꯌꯥꯝꯅ ꯐꯖꯕ ꯑꯗꯨꯝꯕ ꯀꯥꯔꯇꯨꯟꯅꯤ꯫ ꯑꯗꯨꯅ ꯃꯥꯅ ꯈꯨꯠ ꯂꯣꯜꯂꯒ ꯍꯧꯖꯤꯛ ꯁꯤꯗꯩꯗ ꯈꯨꯠ ꯉꯥꯛꯑꯒ ꯂꯩꯔꯒ ꯀꯥꯡꯂꯧ ꯇꯧꯔꯒ ꯌꯦꯡꯉꯒ ꯆꯇ꯭ꯔꯪ ꯕꯣꯔꯗꯁꯤꯗ ꯌꯦꯡꯉꯒ ꯂꯩꯕꯗꯣ, ꯑꯩꯈꯣꯏꯁꯤ ꯑꯃꯒ ꯑꯃꯒ ꯍꯥꯠꯇꯣꯛꯅꯍꯜꯂꯒꯦ ꯍꯥꯏꯔ? ꯍꯧꯖꯤꯛꯐꯥꯎꯗ ꯀꯩꯝꯇ ꯂꯧꯈꯠꯇꯕ ꯅꯨꯃꯤꯠ 73, 84 ꯁꯨꯖꯜꯂꯛꯑꯕꯅꯤ꯫ ꯇꯥꯡ 3ꯗ ꯍꯧꯈꯤꯕꯅꯤ꯫ ꯑꯗꯨꯅ ꯁ꯭ꯋꯥꯏꯐꯥꯎꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯨꯃꯤꯟꯅ ꯂꯩꯕꯁꯤ ꯀꯔꯤꯒꯤꯅꯣ ꯍꯥꯏꯕꯁꯤ ꯋꯥꯍꯪ ꯍꯪꯍꯟꯅꯕ, ꯑꯩꯈꯣꯏ ꯍꯥꯠꯇꯣꯛꯅꯍꯟꯒꯦ ꯍꯥꯏꯔ? ꯗꯦꯜꯂꯤꯗ ꯂꯩꯕ ꯇꯣꯉꯥꯟ ꯇꯣꯉꯥꯟꯕ ꯃꯐꯝ 14, 15ꯗ ꯂꯩꯔꯤꯕ, ꯃꯨꯅꯤꯔꯀꯥꯗ ꯀꯔꯤꯗ ꯂꯩꯔꯤꯕ, ꯁꯐꯗꯔꯖꯪ ꯏꯟꯀ꯭ꯂꯦꯞꯇ ꯂꯩꯔꯤꯕ ꯃꯌꯥꯝ ꯑꯃ ꯍꯟꯗꯛꯁꯤ ꯃꯣꯏ ꯆꯦꯛꯁꯤꯟ ꯊꯧꯔꯥꯡ ꯂꯧꯈꯠꯂꯦꯅ ꯉꯔꯥꯡ ꯑꯩꯈꯣꯏ ꯄꯥꯎꯗ ꯌꯥꯎꯈꯤꯕꯗꯨꯅꯤ꯫ ꯑꯗꯨꯅ ꯁ꯭ꯋꯥꯏꯁꯤꯗꯅꯤ ꯑꯩꯈꯣꯏ ꯄ꯭ꯔꯖꯥꯁꯤꯅ ꯀꯔꯤ ꯈꯜꯂꯤ, ꯑꯗꯨꯒ ꯅꯔꯦꯟꯗ꯭ꯔ ꯃꯣꯗꯤꯅ ꯀꯔꯤ ꯈꯜꯂꯤꯖꯥꯠꯅꯣ ꯀꯥꯏꯕꯒ ꯃꯥꯒꯤ ꯁ꯭ꯄꯦꯀꯨꯂꯦꯁꯟ ꯁꯥꯒꯠꯂꯀꯥꯟꯗ ꯄ꯭ꯔꯖꯥꯗ ꯈꯪꯍꯟꯕ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯁꯤꯗ ꯑꯩꯈꯣꯏꯒꯤ ꯂꯧꯃꯤꯗ, ꯂꯧꯃꯤ ꯉꯥꯛꯅꯕꯅꯦꯅ ꯄꯨꯂꯤꯁ ꯃꯌꯥꯝꯁꯦ ꯈꯨꯠꯂꯥꯏ ꯄꯥꯏꯔ ꯂꯥꯛꯄꯅꯦ꯫ ꯑꯗꯣ ꯈꯨꯠꯂꯥꯏꯁꯤꯁꯨ ꯑꯗꯨꯝ ꯃꯑꯣꯡ ꯃꯔꯤꯟ ꯇꯥꯗꯕ, ꯑꯐꯕ ꯈꯨꯠꯂꯥꯏ ꯑꯣꯏꯗꯕ꯫ ꯑꯗꯩꯗ ꯂꯧꯃꯤꯁꯤꯅ ꯍꯥꯏꯔꯦ, ꯑꯗꯨ ꯂꯧꯃꯤꯁꯤꯅ ꯍꯥꯏꯗ꯭ꯔꯤꯉꯩꯗ ꯉꯁꯥꯏ ꯄꯨꯂꯤꯁꯁꯤꯡꯁꯤꯅ ꯍꯥꯏꯔꯦ, "ꯑꯦꯁ.ꯄꯤꯅ ꯂꯧ ꯁꯨꯕ ꯉꯥꯛꯅꯕ ꯊꯥꯔꯛꯄꯅꯤ" ꯍꯥꯏꯗ ꯂꯧꯃꯤꯁꯤꯅ ꯍꯥꯏꯔꯦ, "ꯈꯨꯠꯂꯥꯏ ꯁꯛꯇꯥꯗꯨꯒ ꯉꯥꯛꯇꯣꯏꯅꯤ ꯍꯥꯏꯔꯤꯁꯤ ꯑꯩꯈꯣꯏꯕꯨ ꯊꯕꯛꯄꯨ ꯁꯨꯒꯗ꯭ꯔꯥ, ꯅꯣꯏꯕꯨ ꯁꯦꯟꯅꯒꯗ꯭ꯔꯥ ꯈꯪꯗ꯭ꯔꯦꯅ"꯫ ꯅꯣꯛꯅꯤꯡꯕꯅꯤ ꯍꯥꯏꯁꯦ꯫ ꯑꯗꯨꯅ ꯉꯥꯛꯄ ꯁꯦꯟꯕ ꯂꯥꯛꯏꯕꯁꯤꯡꯁꯨ ꯈꯨꯠꯂꯥꯏ ꯐꯖꯕ ꯈꯔ ꯄꯥꯏꯔꯒ ꯂꯥꯛꯍꯟꯅꯤꯡꯕꯗꯨꯅꯤ꯫ ꯀꯨꯀꯤ ꯃꯤꯂꯤꯇꯦꯟꯠꯁꯤꯡꯅ ꯈꯨꯠꯂꯥꯏ ꯐꯖ ꯐꯖꯕ ꯁ꯭ꯅꯥꯏꯄꯔ ꯂꯥꯞꯅ ꯂꯩꯔꯒ ꯑꯦꯝ ꯇꯧꯔꯒ ꯊꯥꯕ, ꯄꯣꯞ ꯄꯣꯞ ꯊꯥꯕ ꯌꯥꯕ, ꯆꯩꯔꯛꯁꯤꯗ ꯑꯩꯈꯣꯏꯒꯤ ꯔꯥꯏꯐꯜꯒꯨꯝꯕ, 303ꯒꯨꯝꯕ ꯅꯠꯇ꯭ꯔꯒꯅ ꯃꯇꯤꯛ ꯆꯥꯗꯕ ꯈꯨꯠꯂꯥꯏ ꯈꯔ ꯄꯥꯏꯔꯒ ꯂꯥꯛꯄꯗꯨꯗ ꯂꯧꯃꯤꯁꯤꯡꯅ ꯅꯨꯡꯅꯥꯡꯕ ꯑꯗꯨꯒꯤ ꯄꯣꯠꯇꯨ ꯍꯥꯏꯔꯤꯕ ꯀꯥꯔꯇꯨꯅꯤꯁꯁꯤꯡ ꯑꯁꯤꯅ ꯃꯌꯥꯝꯗ ꯄꯨꯊꯣꯛꯑꯀꯥꯟꯗ ꯊꯥꯔꯛꯄꯅꯤ꯫ ꯑꯗꯨꯅ ꯑꯩꯈꯣꯏꯗꯤ ꯑꯦꯁ.ꯄꯤꯅ ꯊꯥꯔꯛꯄꯅꯤ, ꯅꯣꯏ ꯂꯧ ꯁꯨꯕ ꯉꯥꯛꯄ ꯂꯥꯛꯏꯅꯦꯅ꯫ ꯑꯗ ꯃꯥꯅ ꯍꯥꯏꯗꯨꯅꯤ, ꯈꯨꯠꯂꯥꯏ ꯁꯛꯇꯥꯗꯨꯒ ꯉꯥꯛꯇꯣꯏꯅꯤ ꯍꯥꯏꯔꯤꯁꯤ ꯑꯩꯈꯣꯏꯕꯨ ꯊꯕꯛꯄꯨ ꯁꯨꯒꯗ꯭ꯔꯥ, ꯅꯣꯏꯕꯨ ꯁꯦꯟꯅꯒꯗ꯭ꯔꯥꯅ, ꯊꯕꯛꯄꯨ ꯁꯨꯒꯗ꯭ꯔꯥ, ꯃꯣꯏ ꯁꯤꯒꯗ꯭ꯔꯥꯅ ꯁꯦꯟꯅꯒꯗ꯭ꯔꯥ ꯍꯥꯏꯕꯒꯤ ꯃꯗꯨꯒꯤ ꯋꯥꯐꯝꯗꯨꯗ ꯂꯧꯃꯤꯁꯤꯡꯅ ꯈꯟꯕ ꯋꯥꯈꯜꯂꯣꯟ ꯁꯤꯐꯥꯎꯗ ꯌꯧꯔꯦ ꯍꯥꯏꯕꯗꯨ ꯍꯥꯏꯔꯤꯕ ꯀꯥꯔꯇꯨꯟꯁꯤꯗ ꯎꯠꯅꯕ ꯍꯣꯠꯅꯕꯅꯦ ꯊꯝꯖꯒꯦ꯫ ꯃꯊꯪꯗ ꯂꯩꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯏꯃꯥ ꯃꯥꯏꯔꯩ ꯄꯥꯏꯕꯤꯁꯤꯡꯒ ꯄꯨꯂꯤꯁ ꯂꯩꯔꯤꯕ ꯔꯦꯄꯤꯗ ꯑꯦꯛꯁꯟ ꯐꯣꯔꯁ, ꯑꯔꯥꯡꯕ ꯌꯦꯛꯑꯕꯅꯤꯅ ꯑꯩꯈꯣꯏ ꯔꯦꯄꯤꯗ ꯑꯦꯛꯁꯟ ꯐꯣꯔꯁꯅꯦꯅ ꯂꯧꯕ ꯌꯥꯔꯦ꯫ ꯚꯦꯂꯤꯗ ꯂꯩꯔꯤꯕ ꯃꯌꯥꯝꯁꯤ ꯃꯨꯛꯅꯕ꯫ ꯑꯗ ꯏꯃꯥꯁꯤꯅ ꯍꯥꯏꯔꯦ, "ꯍꯥꯏ, ꯅꯔꯤꯜ ꯂꯩꯔꯗꯤ ꯆꯤꯡꯗ ꯆꯠꯇꯨꯅ ꯀꯥꯞꯊꯠꯅꯔꯨꯔꯣꯗꯅ, ꯌꯨ ꯑꯟꯗꯔꯁꯇꯦꯟ?" ꯑꯩꯈꯣꯏ ꯏꯃꯥ ꯄꯩꯔꯥ ꯄꯥꯏꯕꯤ, ꯑꯩꯈꯣꯏ ꯂꯥꯏꯔꯤꯛ ꯂꯥꯏꯁꯨ ꯍꯩꯕ ꯃꯌꯥꯝ ꯑꯃ ꯌꯥꯎꯔꯤꯕꯅꯤ꯫ ꯑꯗꯨꯅ ꯃꯣꯏꯅ ꯍꯥꯏꯔꯤꯕꯅꯤ, ꯁ꯭ꯋꯥꯏꯗ ꯃꯨꯛꯅꯕ, ꯏꯃꯥꯁꯤꯡ ꯃꯨꯛꯅꯕ, ꯏꯟꯅꯕ ꯇꯧ ꯂꯩꯕ, ꯑꯗꯨꯒꯤ ꯃꯍꯨꯠꯇ ꯆꯤꯡꯗ ꯆꯠꯂꯣ꯫ ꯀꯨꯀꯤ ꯑꯗꯨꯒꯨꯝꯕ ꯃꯤꯂꯤꯇꯦꯟꯠꯁꯤꯡꯅ ꯆꯪꯁꯤꯜꯂꯛꯏꯕ, ꯕꯪꯀꯔ ꯁꯥꯖꯤꯜꯂꯛꯏꯕ, ꯂꯦꯞꯇꯅ ꯅꯣꯡꯃꯩ ꯀꯥꯞꯁꯤꯜꯂꯛꯏꯕ, ꯑꯗꯩ ꯊꯕꯛ ꯁꯨꯐꯝ ꯅꯣꯝꯐꯝ ꯈꯪꯗ꯭ꯔꯤꯁꯤꯗ, ꯁ꯭ꯋꯥꯏꯁꯤꯗ ꯏꯝꯐꯥꯜꯗ ꯅꯣꯏꯅ ꯆꯥꯎ ꯂꯩꯔꯦ, ꯆꯠꯂꯣ ꯆꯤꯡꯗ, ꯅꯔꯤꯜ ꯂꯩꯔꯗꯤ ꯍꯥꯏꯗꯅ ꯏꯃꯥ ꯏꯕꯦꯜꯁꯤꯡꯅ ꯐꯣꯡꯗꯣꯛꯄ, ꯐꯣꯡꯗꯣꯛꯍꯟꯅꯤꯡꯕ, ꯐꯣꯡꯗꯣꯛꯂꯤꯕ ꯑꯗꯨ ꯋꯥꯐꯝꯗꯨ ꯍꯧꯖꯤꯛ ꯀꯥꯔꯇꯨꯟ ꯑꯁꯤꯗ ꯎꯔꯀꯥꯟꯗ ꯍꯥꯏꯔꯤꯕ ꯐꯣꯡꯗꯣꯛꯄꯅꯤ꯫ ꯑꯗꯨꯅ, "ꯍꯣꯏ, ꯅꯔꯤꯜ ꯂꯩꯔꯗꯤꯅꯦ, ꯅꯣꯏ ꯆꯤꯡꯗ ꯆꯠꯂꯣ, ꯀꯥꯞꯊꯠꯅꯔꯨꯔꯗꯅ, ꯌꯨ ꯑꯟꯗꯔꯁꯇꯦꯟ?" ꯍꯥꯏꯅ ꯑꯩꯈꯣꯏ ꯏꯃꯥ ꯂꯥꯏꯔꯤꯛ ꯂꯥꯏꯁꯨ ꯍꯩꯕ ꯏꯃꯥ ꯏꯕꯦꯟ ꯃꯔꯛꯇꯁꯨ ꯍꯧꯖꯤꯛ ꯍꯥꯏ, ꯏꯃꯥ ꯃꯩꯔꯥ ꯄꯥꯏꯕꯤꯗ, ꯊꯥꯏꯅꯒꯤ ꯃꯩꯔꯥ ꯄꯥꯏꯕꯤ ꯅꯠꯇꯦ, ꯂꯥꯏꯔꯤꯛ ꯂꯥꯏꯁꯨ ꯅꯤꯡꯊꯤꯅ ꯍꯩꯕ ꯃꯌꯥꯝ ꯑꯃ ꯌꯥꯎꯔꯛꯄ ꯑꯩꯈꯣꯏꯁꯨ ꯊꯦꯡꯅꯔꯤ꯫ ꯑꯗꯨꯅ ꯑꯗꯨꯒꯤ ꯁꯤꯟꯗꯨ ꯎꯕꯗꯒꯤ ꯉꯁꯥꯏꯒꯤ ꯀꯥꯔꯇꯨꯟ ꯑꯁꯤꯅ ꯈꯨꯠ ꯊꯥꯔꯛꯄ ꯑꯗꯨꯝꯕ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯁꯤꯗꯩ ꯂꯩꯔꯤꯁꯤꯗ MLA ꯃꯟꯇ꯭ꯔꯤꯅꯤ, ꯑꯩꯈꯣꯏꯅ ꯇꯨꯄꯤ ꯎꯞꯄꯕ, ꯀꯨꯔꯇꯥ ꯄꯥꯏꯖꯃꯥ ꯁꯦꯠꯂꯕ, ꯑꯗꯨ ꯑꯣꯏꯇꯥꯔꯗꯤ ꯑꯩꯈꯣꯏ MLA ꯃꯟꯇ꯭ꯔꯤꯅꯦ ꯂꯧꯕ ꯌꯥꯏꯅ꯫ ꯑꯗꯩꯗ ꯃꯆꯥꯅꯨꯄꯥꯁꯦ ꯂꯥꯛꯑ ꯇꯝꯕꯅꯤ, "ꯄꯥꯕꯨꯡ, ꯄꯥꯕꯨꯡ, ꯃꯤ ꯌꯥꯝ ꯂꯥꯛꯑꯦ" ꯍꯥꯏꯕ꯫ ꯑꯗ ꯃꯄꯥꯁꯤꯅ ꯍꯥꯏꯔꯦ, "ꯑꯦ, ꯑꯩ ꯗꯤꯜꯂꯤ ꯆꯠꯈꯤ ꯍꯥꯏꯌꯣꯅ"꯫ ꯍꯧꯖꯤꯛꯁꯦ ꯀꯔꯤ ꯅꯨꯡꯒꯤ MLA ꯑꯣꯏꯖꯔꯤꯅꯣ ꯍꯥꯏꯕ ꯋꯥꯐꯝꯁꯤꯕꯨ ꯌꯧꯅꯔꯛꯄ ꯌꯥꯎꯔꯕꯅꯤ꯫ ꯅꯍꯥꯟꯁꯨ ꯑꯩꯈꯣꯏ ꯊꯥꯡꯒ ꯀꯦꯟꯗ꯭ꯔꯒꯤ MLA T ꯔꯣꯕꯤꯟꯗ꯭ꯔꯣꯅ ꯍꯥꯏꯈꯤꯕꯗꯨꯅꯤ, ꯍꯧꯖꯤꯛ ꯂꯩꯔꯤꯕ ꯏꯔꯥꯡꯁꯤꯗ, ꯊꯣꯛꯏꯕ ꯏꯔꯥꯡꯁꯤꯗ MLAꯁꯤꯡꯒꯤ ꯌꯨꯝ ꯃꯩ ꯊꯥꯔꯒ ꯐꯅꯤ, ꯁꯥꯟꯇꯤ ꯂꯥꯛꯅꯤ ꯍꯥꯏꯔꯗꯤ ꯑꯩ ꯃꯥꯏ ꯃꯁꯥꯒꯤ ꯌꯨꯝꯗ ꯑꯩ ꯍꯥꯟꯅ ꯊꯥꯖꯔꯒꯦ ꯍꯥꯏꯗꯅ ꯌꯥꯝꯅ ꯄꯦꯟꯗꯕ ꯈꯣꯜꯂꯥꯎꯒ ꯂꯣꯏꯅꯅ ꯐꯣꯡꯗꯣꯛꯈꯤꯕ ꯂꯩꯕꯅꯤ꯫ ꯑꯗꯨꯅ ꯁ꯭ꯋꯥꯏꯁꯤꯗꯅꯤ ꯃꯌꯥꯝꯁꯤꯗ ꯇꯟꯅꯔꯛꯄ ꯐꯥꯎꯕ, ꯃꯌꯥꯝ ꯑꯃ ꯋꯥꯅꯁꯨ ꯏꯂꯦꯛꯁꯟ ꯊꯦꯡꯅꯔꯨꯕ, ꯃꯗꯨꯒꯤ ꯄ꯭ꯔꯖꯥꯁꯤꯡꯒꯤ ꯗꯤꯃꯥꯟ ꯃꯌꯥꯝ ꯑꯗꯨ ꯄꯦꯜꯍꯟꯕꯁꯨ ꯉꯝꯗꯕ, ꯑꯗꯩꯗ ꯃꯌꯥꯝ ꯊꯣꯝꯖꯤꯜꯂꯛꯄꯗꯨꯅꯦ, "ꯄꯥꯕꯨꯡ, ꯃꯤ ꯌꯥꯝ ꯂꯥꯛꯑꯦ" ꯍꯥꯏꯕ꯫ ꯑꯗꯨꯗ ꯅꯨꯄꯥꯁꯤꯅ, "ꯑꯦ, ꯑꯩ ꯗꯤꯜꯂꯤ ꯆꯠꯈꯤ ꯍꯥꯏꯌꯨꯅ" ꯍꯥꯏꯕ, ꯁꯨꯃꯥꯏꯅ ꯎꯅꯅꯤꯡꯗꯕ ꯑꯗꯨꯒꯤ ꯄꯣꯠꯇꯨꯅꯤ꯫ ꯑꯗꯨꯅ ꯍꯧꯖꯤꯛꯁꯤ MLAꯁꯤꯡꯁꯨ ꯌꯥꯝꯅ ꯑꯋꯥꯕ, ꯊꯕꯛ ꯇꯧꯅꯤꯡꯉꯁꯨ ꯇꯧꯕ ꯉꯝꯗꯕ, ꯈꯨꯠ ꯄꯨꯟꯁꯤꯜꯂꯒ ꯂꯩꯕ ꯃꯌꯥꯝ ꯑꯃ ꯌꯥꯎꯔꯛꯄ, ꯏꯚꯟ ꯑꯩꯈꯣꯏ ꯃꯣꯔꯦꯗ ꯇꯧꯔꯤꯕ ꯀꯃꯥꯟꯗꯣ ꯃꯌꯥꯝ ꯑꯃ ꯂꯩꯔꯀꯥꯟꯗ ꯊꯣꯛꯄꯁꯨ ꯌꯥꯗꯕ, ꯆꯪꯕꯁꯨ ꯌꯥꯗꯕ ꯐꯤꯕꯝꯗ ꯂꯩꯕꯗ ꯌꯥꯝ ꯅꯨꯡꯉꯥꯏꯇꯕ ꯐꯤꯕꯝꯗꯨꯅꯤ꯫ ꯑꯗꯨꯗꯩꯗꯅꯤ ꯃꯥꯅ ꯋꯥꯔꯛꯑꯀꯥꯟꯗ ꯃꯆꯥꯅꯨꯄꯥꯗꯨꯗ "ꯑꯩ ꯗꯤꯜꯂꯤ ꯆꯠꯈꯤ ꯍꯥꯏꯌꯨ" ꯍꯥꯏꯗꯅ ꯃꯆꯥꯅꯨꯄꯥꯁꯤꯗ ꯈꯨꯝꯍꯟꯕ ꯑꯗꯨꯝꯕ ꯀꯥꯔꯇꯨꯟꯅꯤ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ "ꯅꯩꯔꯦ" ꯍꯥꯏꯕꯗꯨꯅꯤ꯫ ꯐꯣꯇꯣꯒ꯭ꯔꯥꯐꯁꯤꯗ ꯌꯦꯡꯕꯤꯌꯨ, ꯁꯤꯗꯤ ꯐꯦꯛꯅꯤ, ꯑꯩꯅ ꯍꯥꯏꯖꯟꯅꯕꯁꯨ ꯅꯠꯇꯦ꯫ ꯎꯔꯤꯕ ꯐꯣꯇꯣꯁꯤ ꯀꯔꯤꯅꯣꯗꯤ, ꯑꯗꯨꯅ ꯃꯁꯤꯗ ꯋꯥꯔꯧꯕ ꯌꯥꯗꯦ꯫ ꯑꯗꯨꯝ ꯀꯅꯥꯒꯤ ꯐꯣꯇꯣꯅꯣ, ꯂꯩꯔꯤꯁꯦ, ꯁꯤ ꯑꯩꯈꯣꯏ ꯆꯤꯐ ꯃꯤꯅꯤꯁꯇꯔꯒꯤ ꯐꯣꯇꯣꯅꯤ꯫ ꯑꯗꯣ ꯑꯃꯁꯤꯅ ꯌꯥꯝ ꯁꯥꯎꯅ ꯍꯥꯏꯔꯒ ꯉꯥꯡꯕꯗꯨꯅꯤ, ꯈꯨꯗꯣꯝꯕꯤ ꯊꯤꯜꯂꯒ, "ꯑꯃꯨꯛ ꯍꯟꯅꯐꯝ ꯊꯥꯗꯣꯛꯑꯦ ꯍꯥꯏꯔꯛꯀꯅꯨ, ꯅꯪꯒꯤ ꯍꯥꯟꯅꯒꯤ ꯈꯨꯗꯣꯝꯕꯤꯗꯣ ꯃꯈꯥ ꯁꯝꯊꯈꯣꯅ"꯫ ꯑꯩꯈꯣꯏ ꯍꯧꯖꯤꯛ ꯃꯌꯥꯝ ꯂꯣꯏ ꯈꯪꯉꯦ, ꯑꯩꯈꯣꯏ ꯍꯧꯖꯤꯛ ꯂꯩꯔꯤꯕ ꯆꯤꯐ ꯃꯤꯅꯤꯁꯇꯔꯁꯤ ꯑꯩꯈꯣꯏ ꯋꯥ ꯉꯥꯡꯕ ꯃꯇꯝꯗ ꯑꯩꯈꯣꯏ ꯈꯨꯗꯣꯝꯕꯤ ꯁꯨꯃꯥꯏꯅ ꯌꯥꯝ ꯁꯤꯡꯕꯁꯤ ꯑꯩꯈꯣꯏ ꯃꯌꯥꯝꯅ ꯎꯕꯅꯤ, ꯃꯤꯒꯤ ꯍꯦꯕꯤꯠꯅꯤ, ꯑꯗꯨꯝ ꯍꯩꯅꯕꯤ ꯍꯥꯏꯇꯥꯔꯦ꯫ ꯑꯗꯩꯗ ꯉꯁꯥꯏꯒꯤ ꯑꯃꯁꯤꯅ ꯍꯥꯏꯔꯛꯄꯅꯤ, ꯑꯗꯨꯅ "ꯅꯪ ꯑꯃꯨꯛ ꯍꯟꯅ ꯐꯝ ꯊꯥꯗꯣꯛꯀꯦ ꯍꯥꯏꯔꯛꯀꯅꯨ, ꯅꯪꯒꯤ ꯍꯥꯟꯅꯒꯤ ꯈꯨꯗꯣꯝꯕꯤꯗꯣ ꯃꯈꯥ ꯁꯝꯊꯈꯣ" ꯍꯥꯏꯗꯅ꯫ ꯑꯗꯨꯅ ꯇꯣꯉꯥꯟ ꯇꯣꯉꯥꯟꯕ ꯚꯔꯖꯟ ꯃꯌꯥꯝ ꯑꯃ ꯂꯩꯔꯦ꯫ ꯍꯟꯗꯛꯀꯤ ꯐꯝ ꯊꯥꯗꯣꯛꯅꯕ ꯍꯣꯠꯅꯕꯗꯣ ꯑꯆꯧꯕ ꯗ꯭ꯔꯃꯥꯅꯤ ꯍꯥꯏꯕ ꯃꯌꯥꯝ ꯑꯃ ꯐꯣꯡꯗꯣꯛꯈꯤꯕ ꯋꯥꯐꯝ꯫ ꯑꯗꯨ ꯗ꯭ꯔꯃꯥꯅꯤ ꯍꯥꯏꯔꯨꯕꯒꯤ ꯑꯩꯈꯣꯏ ꯀꯦꯁ ꯔꯦꯖꯤꯁꯇꯥꯔ ꯇꯧꯕꯒꯤ ꯃꯐꯝ, ꯑꯗꯨꯕꯨ ꯋꯨꯃꯦꯟ, ꯑꯗꯨꯕꯨ ꯇꯤꯝ ꯑꯃ ꯂꯥꯛꯄꯗ ꯅꯦꯁꯅꯦꯜ ꯐꯦꯗꯔꯦꯁꯟ ꯑꯣꯐ ꯋꯨꯃꯦꯟꯒꯤ, ꯑꯗꯨꯅ ꯑꯗꯨꯒꯤ ꯄꯣꯠꯇꯨꯗ FIR ꯇꯧꯕ ꯌꯥꯔꯣꯏ ꯍꯥꯏꯗꯅ ꯑꯩꯈꯣꯏꯒꯤ ꯅꯨꯄꯤ ꯃꯔꯨꯞꯅ ꯑꯗꯨꯒ ꯀꯥꯡꯕꯨꯅ ꯐꯣꯡꯗꯣꯛꯄ ꯃꯌꯥꯝꯁꯨ ꯂꯩꯔꯦ꯫ ꯑꯗꯨꯅ ꯑꯩꯈꯣꯏ ꯆꯤꯐ ꯃꯤꯅꯤꯁꯇꯔ ꯊꯝꯕꯗꯨꯅꯤ꯫ ꯑꯗꯨꯅ ꯑꯃꯨꯛ ꯍꯟꯅ ꯐꯝ ꯊꯥꯗꯣꯛꯀꯦ ꯍꯥꯏꯔꯛꯀꯅꯨ, ꯅꯪꯒꯤ ꯍꯥꯟꯅꯒꯤ ꯈꯨꯗꯣꯝꯕꯤꯗꯣ ꯃꯈꯥ ꯁꯝꯊꯈꯣ ꯑꯅ ꯈꯨꯗꯣꯝꯕꯤ ꯁꯤꯡꯕꯅꯤ꯫ ꯑꯗꯨꯝ ꯑꯩꯈꯣꯏ ꯋꯥ ꯉꯥꯡꯕꯗ ꯃꯁꯤꯒꯤ ꯃꯤꯒꯤ ꯍꯦꯕꯤꯠ ꯍꯥꯏꯇꯥꯔꯦ꯫ ꯑꯗꯨꯅ ꯅꯪ ꯇꯣꯛꯈꯤꯅꯨ, ꯇꯧꯈꯣ ꯍꯥꯏꯕ ꯄꯤꯕ, ꯑꯗꯨꯒ ꯅꯪ ꯈꯨꯗꯣꯝꯕꯤꯗꯨꯁꯨ ꯌꯥꯝ ꯐꯖꯅ ꯑꯩꯈꯣꯏ ꯁꯤꯡꯈꯣ, ꯑꯗꯨꯒꯤ ꯋꯥꯐꯝꯗꯣ ꯊꯝꯕ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯁꯟꯗꯦ ꯁ꯭ꯄꯣꯏꯂꯔ ꯍꯥꯏꯗꯅ, ꯋꯥꯠ ꯑꯦ ꯐꯁ, ꯌꯥꯝꯅ ꯑꯩꯈꯣꯏꯒꯤ ꯑꯦꯛꯁꯥꯏꯠꯃꯦꯟ ꯑꯣꯏꯕ, ꯌꯥꯝꯅ ꯃꯑꯣꯡ ꯃꯔꯤꯟ ꯇꯥꯗꯕ, ꯑꯟꯅꯦꯁꯦꯁꯔꯤ ꯑꯣꯏꯕꯗꯨꯅꯤ꯫ Separate administration or a communal clashes or land, ꯀꯔꯤꯅꯣ ꯃꯣꯏꯅ ꯇꯧꯔꯤꯁꯤ? ꯌꯥꯝꯅ ꯑꯩꯈꯣꯏꯒꯤ ꯐꯣꯡꯗꯣꯛꯅꯤꯡꯁꯤ ꯌꯥꯝꯅ ꯑꯟꯅꯦꯁꯦꯁꯔꯤ ꯑꯣꯏꯕꯗ, ꯋꯥꯠ ꯑꯦ ꯐꯁ, ꯁꯦꯄꯔꯦꯠ ꯑꯦꯗꯃꯤꯅꯤꯁꯇ꯭ꯔꯦꯁꯟꯂꯥ ꯅꯠꯇ꯭ꯔꯒꯅ ꯀꯝꯃꯨꯅꯦꯜ ꯀ꯭ꯂꯥꯁꯦꯁꯂꯥ ꯅꯠꯇ꯭ꯔꯒꯅ ꯂꯦꯟ ꯂꯧꯕ ꯄꯥꯝꯃꯤꯔꯥ ꯍꯥꯏꯕ ꯃꯌꯥꯝꯁꯤ ꯈꯟꯅꯕꯗꯨꯅꯤ꯫ ꯍꯧꯖꯤꯛ ꯂꯩꯔꯤꯕ ꯏꯁꯨꯁꯤ ꯀꯔꯤꯅꯣ, ꯑꯩꯈꯣꯏꯅ ꯄꯥꯝꯃꯤꯁꯤ ꯀꯔꯤꯅꯣ ꯍꯥꯏꯕꯁꯤꯅꯤ꯫ ꯑꯗꯨꯅ ꯑꯩꯈꯣꯏ ꯁꯦꯄꯔꯦꯠ ꯑꯦꯗꯃꯤꯅꯤꯁꯇ꯭ꯔꯦꯁꯟ, SOS ꯍꯥꯏꯅ ꯀꯨꯀꯤꯒꯤꯁꯤ ꯂꯦꯞꯄꯒ ꯂꯩ꯫ ꯍꯧꯖꯤꯛ ꯋꯥꯔꯤ ꯁꯥꯟꯅꯔꯤ꯫ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 3ꯒꯤ ꯃꯈꯥꯗ ꯍꯥꯏꯕ ꯋꯥꯐꯝ ꯊꯝꯃꯤ꯫ ꯀꯗꯥꯏ ꯐꯥꯎꯕꯗ ꯚꯥꯔꯠ ꯂꯩꯉꯥꯛꯅ ꯀꯔꯤ ꯇꯧꯒꯅꯤ ꯍꯥꯏꯕ ꯋꯥꯐꯝ ꯀꯔꯤ ꯑꯩꯈꯣꯏ ꯌꯦꯡꯕ ꯇꯥꯕꯅꯤ꯫ ꯑꯗꯨꯅ ꯁ꯭ꯋꯥꯏꯁꯤꯗ ꯁꯤꯒꯨꯝꯕꯁꯤꯗ ꯄ꯭ꯔꯖꯥꯁꯤꯡꯗ ꯑꯗꯨꯝ ꯉꯛꯑꯒ ꯂꯩꯕ꯫ ꯑꯗꯨꯅꯅꯤ, what a fuss, a separate administration or a communal clashes or land, communal ꯀ꯭ꯂꯥꯁꯦꯁꯇ ꯇꯧꯔꯤꯁꯦ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯂꯝ ꯄꯥꯝꯕꯤꯒꯦꯔꯥ ꯍꯥꯏꯕꯁꯤ ꯃꯈꯣꯏꯗ ꯄ꯭ꯔꯖꯥꯁꯤꯡꯗ ꯋꯥꯍꯪ ꯑꯃ ꯑꯣꯏꯕ, ꯃꯗꯨꯒꯤ ꯄꯣꯠꯇꯣ ꯄ꯭ꯔꯖꯥꯁꯤꯡꯗ ꯎꯔꯦ, ꯂꯩꯔꯦ ꯍꯥꯏꯗꯅ ꯀꯥꯔꯇꯨꯟꯁꯤꯅ ꯐꯣꯡꯗꯣꯛꯄ ꯌꯥꯝꯅ ꯐꯖꯕ ꯀꯥꯔꯇꯨꯟꯅꯤ ꯍꯥꯏꯅ ꯊꯝꯖꯒꯦ꯫ ꯑꯗꯨꯅ ꯉꯁꯤꯒꯤꯗꯤ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏ ꯂꯣꯏꯁꯤꯟꯖꯒꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply.